ꯇꯥꯕꯤꯔꯤꯕꯁꯤꯡꯕꯨ ꯃꯅꯤꯄꯨꯔꯤ ꯂꯩꯆꯜ ꯋꯥꯔꯤꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯅꯨꯡꯉꯥꯏꯔꯕ ꯃꯅꯤꯄꯨꯔꯤ ꯐꯨꯡꯒꯥ ꯋꯥꯔꯤ ꯑꯃꯃꯨꯛ ꯄꯨꯗꯨꯅ ꯂꯥꯛꯆꯔꯤ꯫ ꯐꯨꯡꯒꯥ ꯋꯥꯔꯤ ꯑꯁꯤꯒꯤ ꯃꯃꯤꯡꯅ ꯏꯄꯨꯔꯣꯏꯕ ꯃꯤꯇꯥꯡꯕ꯫ ꯋꯥꯔꯤ ꯑꯁꯤꯅ ꯀꯔꯤ ꯀꯝꯗꯧꯔꯤꯕ ꯍꯥꯏꯕꯗꯨ ꯃꯌꯥꯝ ꯄꯨꯟꯅ ꯇꯥꯃꯤꯟꯅꯔꯁꯤ꯫ ꯊꯥꯏꯅ ꯃꯃꯥꯡꯉꯩ ꯆꯥꯎꯔꯕ ꯈꯨꯜ ꯑꯃꯒꯤ ꯆꯤꯗꯥꯏꯗ ꯐꯥꯏꯔꯥꯏꯅꯨ ꯀꯧꯕ ꯅꯨꯄꯥ ꯑꯃ ꯂꯩꯔꯝꯃꯤ꯫ ꯍꯥꯏꯔꯤꯕ ꯐꯥꯏꯔꯥꯏꯅꯨ ꯑꯁꯦ ꯁꯨꯖ ꯅꯣꯝꯖꯕ ꯌꯥꯝꯅ ꯀꯟꯕꯗ ꯅꯠꯇꯅ ꯂꯧꯁꯤꯡꯁꯨ ꯌꯥꯝꯅ ꯂꯩꯔꯝꯃꯤ, ꯑꯗꯨꯒ ꯃꯕꯨꯛꯆꯦꯜꯁꯨ ꯌꯥꯝꯅ ꯁꯦꯡꯂꯝꯃꯤ꯫ ꯃꯍꯥꯛꯀ ꯌꯨꯝꯂꯣꯟꯅꯔꯤꯕ ꯃꯤꯑꯣꯏꯁꯤꯡꯗꯤ ꯐꯥꯏꯔꯥꯏꯅꯨꯕꯨ ꯑꯗꯨꯃꯛ ꯌꯦꯡꯁꯤꯟꯗꯨꯅꯇ ꯂꯩꯔꯝꯃꯤ꯫ ꯃꯍꯥꯛꯅ ꯀꯔꯤ ꯆꯥꯔꯤ, ꯀꯔꯤ ꯊꯛꯂꯤ, ꯀꯅꯥꯒ ꯄꯨꯜꯂꯤ, ꯀꯅꯥꯒ ꯈꯪꯅꯔꯤ ꯍꯥꯏꯕꯁꯦ ꯀꯣꯏꯁꯦꯟ ꯁꯦꯟꯅꯗꯨꯅ ꯃꯊꯧ ꯑꯃ ꯍꯦꯛ ꯑꯣꯏꯅ ꯁꯦꯟꯅꯗꯨꯅꯇ ꯂꯩꯔꯝꯃꯤ꯫ ꯑꯁꯨꯝꯅ ꯐꯥꯏꯔꯥꯏꯅꯨ ꯌꯥꯝꯅ ꯋꯥꯅ ꯄꯨꯟꯁꯤ ꯂꯦꯜꯂꯛꯄꯅ ꯍꯧꯖꯤꯛꯇꯤ ꯃꯍꯥꯛꯀ ꯅꯨꯡꯁꯤꯅꯖꯕ ꯅꯨꯄꯤ ꯅꯨꯗꯥꯁꯅꯥ ꯀꯧꯕ ꯅꯨꯄꯤ ꯑꯃꯒ ꯂꯩꯔꯦ꯫ ꯑꯁꯨꯝꯅ ꯂꯩꯔꯛꯄꯅ ꯃꯈꯣꯏꯒꯤ ꯂꯩꯀꯥꯏꯒꯤ ꯃꯤꯑꯣꯏꯁꯤꯡ, ꯐꯥꯏꯔꯥꯏꯅꯨꯕꯨ ꯀꯜꯂꯛꯄ ꯃꯤꯑꯣꯏꯁꯤꯡꯅ ꯐꯥꯏꯔꯥꯏꯅꯨ ꯍꯥꯏꯔꯤꯕ ꯅꯨꯄꯥ ꯑꯁꯦ ꯑꯃꯨꯛꯇꯪ ꯑꯋꯥꯕ ꯄꯤꯁꯤ ꯍꯥꯏꯗꯨꯅ ꯂꯦꯞꯅꯔꯤ꯫ ꯃꯍꯥꯛꯅ ꯈꯪꯅꯔꯤꯕ ꯅꯨꯗꯥꯁꯅꯥ ꯍꯥꯏꯔꯤꯕ ꯅꯨꯄꯤ ꯃꯆꯥ ꯑꯁꯦ ꯃꯁꯛ ꯃꯇꯧ ꯐꯖꯕꯇ ꯅꯠꯇꯅ ꯃꯔꯟ ꯃꯊꯨꯝꯁꯨ ꯑꯣꯟꯊꯣꯛꯅ ꯌꯥꯝꯅ ꯄꯥꯏꯔꯝꯃꯤ꯫ ꯑꯁꯨꯝꯅ ꯇꯧꯔꯛꯄꯅ ꯅꯣꯡꯃꯒꯤ ꯅꯨꯃꯤꯠꯅꯤ꯫ ꯐꯥꯏꯔꯥꯏꯅꯨꯗꯣ ꯂꯝꯕꯤꯗ ꯑꯁꯨꯝ ꯅꯨꯃꯤꯗꯥꯡ ꯋꯥꯏꯔꯝꯒꯤ ꯊꯕꯛ ꯆꯠꯂꯨꯔꯒ ꯍꯜꯂꯛꯄꯗ ꯃꯈꯣꯏꯒꯤ ꯂꯩꯀꯥꯏ ꯑꯗꯨꯗ ꯂꯩꯕ ꯃꯤꯁꯤꯡꯅ ꯃꯥꯕꯨ ꯌꯥꯗꯕ ꯃꯤꯑꯣꯏ ꯈꯔꯅ ꯃꯍꯥꯛꯄꯨ ꯐꯨꯔꯁꯤ ꯍꯥꯏꯗꯨꯅ ꯂꯦꯞꯅꯔꯦ꯫ ꯐꯨꯔꯤꯕꯒꯤ ꯃꯔꯝ ꯀꯔꯤꯁꯨ ꯂꯩꯇꯦ꯫ ꯃꯍꯥꯛꯅ ꯋꯥꯅ ꯅꯪꯅ ꯂꯩꯕ ꯐꯥꯏꯔꯥꯏꯅꯨꯅ ꯅꯨꯗꯥꯁꯅꯥ ꯀꯥꯏꯅꯔꯒ ꯀꯞꯇꯨꯅ ꯃꯄꯨꯟꯁꯤ ꯂꯦꯟꯕꯗꯣ ꯌꯦꯡꯁꯤ ꯍꯥꯏꯗꯨꯅꯅꯤ꯫ ꯑꯁꯨꯝꯅ ꯐꯥꯏꯔꯥꯏꯅꯨꯅ ꯊꯕꯛ ꯍꯜꯂꯛꯄꯗ ꯅꯔꯛ ꯃꯣꯡꯁꯣꯡꯗꯒꯤ ꯅꯨꯃꯤꯗꯥꯡ ꯑꯊꯦꯡꯕꯗ ꯐꯟ ꯆꯣꯡꯊꯣꯔꯛꯇꯨꯅ ꯐꯥꯏꯔꯥꯏꯅꯨꯕꯨ ꯀꯣꯏꯁꯤꯜꯂꯤ, ꯑꯗꯨꯒ ꯐꯥꯏꯔꯥꯏꯅꯨꯕꯨ ꯃꯈꯣꯏ ꯃꯌꯥꯝ ꯆꯪꯗꯨꯅ ꯐꯨꯕꯤꯔꯤ꯫ ꯑꯁꯨꯝꯅ ꯇꯧꯗꯨꯅ ꯃꯈꯣꯏ ꯃꯌꯥꯝ ꯆꯪꯗꯨꯅ ꯐꯥꯏꯔꯥꯏꯅꯨꯕꯨ ꯐꯨꯔꯝꯂꯕ ꯃꯇꯨꯡ ꯃꯈꯣꯏꯁꯤꯡꯗꯣ ꯆꯠꯅꯈ꯭ꯔꯦ꯫ ꯃꯇꯝ ꯑꯗꯨꯗ ꯐꯥꯏꯔꯥꯏꯅꯨꯅ ꯂꯩꯔꯤꯕ ꯖꯒꯥ ꯑꯗꯨꯗ ꯃꯤꯑꯣꯏ ꯈꯔꯁꯨ ꯂꯝꯕꯤ ꯑꯣꯏꯕꯅꯤꯅ ꯂꯥꯛꯄꯗ ꯐꯥꯏꯔꯥꯏꯅꯨꯕꯨ ꯊꯦꯡꯅꯔꯗꯨꯅ ꯌꯨꯝ ꯇꯝꯅ ꯄꯨꯔꯛꯈꯤ꯫ ꯃꯇꯝ ꯑꯗꯨꯗꯗꯤ ꯑꯅꯥ ꯂꯥꯏꯌꯦꯡꯒꯤ ꯊꯕꯛ ꯍꯥꯏꯕꯁꯤꯃꯛꯇꯕꯨ ꯃꯥꯏꯕꯅ ꯂꯣꯏꯅꯃꯛ ꯇꯧꯅꯔꯤꯕꯅꯤ꯫ ꯃꯥꯏꯕ ꯀꯧꯗꯨꯅ ꯌꯦꯡꯂꯦ, ꯑꯗꯨꯕꯨ ꯃꯍꯥꯛꯀꯤ ꯃꯁꯥꯗꯤ ꯏꯐ ꯐꯒꯠꯇ꯭ꯔꯦ꯫ ꯅꯣꯡꯉꯥꯜꯂꯛꯂꯕꯗ ꯐꯥꯏꯔꯥꯏꯅꯨ ꯃꯍꯥꯛꯀꯤ ꯃꯃꯤꯠ ꯑꯗꯨꯅ ꯀꯔꯤ ꯑꯃꯠꯇ ꯎꯈꯤꯗ꯭ꯔꯦ꯫ ꯐꯥꯏꯔꯥꯏꯅꯨꯅ ꯀꯔꯤ ꯑꯃꯠꯇ ꯎꯈꯤꯗ꯭ꯔꯦ ꯍꯥꯏꯗꯨꯅ ꯃꯌꯥꯝꯗ ꯂꯥꯎꯔꯛꯄꯗ ꯃꯥꯕꯨ ꯐꯨꯕꯗ ꯌꯥꯎꯈꯤꯕ ꯃꯤꯑꯣꯏꯁꯤꯡ ꯑꯗꯣ ꯌꯥꯝꯅ ꯍꯔꯥꯎꯔꯤ, ꯃꯁꯛ ꯃꯃꯤꯡ ꯑꯃꯠꯇ ꯈꯪꯂꯔꯣꯏ ꯍꯥꯏꯗꯨꯅ꯫ ꯃꯇꯝ ꯑꯗꯨꯗ ꯑꯃꯥꯏꯕ ꯑꯗꯨꯅꯁꯨ ꯌꯥꯝꯅ ꯀꯨꯞꯅ ꯌꯦꯡꯂꯕ ꯃꯇꯨꯡ ꯑꯃꯥꯏꯕ ꯑꯗꯨꯅ, "ꯅꯪꯒꯤꯁꯤꯗꯤ ꯏꯕꯨꯡꯉꯣ, ꯃꯤꯠꯁꯦ ꯑꯃꯨꯛ ꯍꯟꯅ ꯎꯔꯔꯣꯏ꯫ ꯉꯔꯥꯡ ꯈꯟꯅ ꯆꯩꯅꯕ ꯊꯣꯛꯈꯤꯕ ꯑꯗꯨꯗ ꯅꯪꯒꯤꯁꯦ ꯃꯤꯠꯇ ꯈꯔ ꯁꯣꯛꯈ꯭ꯔꯦꯅꯦꯍꯦ"꯫ ꯋꯥꯐꯝ ꯑꯗꯨ ꯇꯥꯕꯗ ꯐꯥꯏꯔꯥꯏꯅꯨ ꯌꯥꯝꯅ ꯀꯞꯂꯝꯃꯤ꯫ ꯐꯥꯏꯔꯥꯏꯅꯨꯅ ꯀꯞꯄ ꯎꯔꯒ ꯃꯍꯥꯛꯅ ꯋꯥꯕ ꯎꯔꯒ ꯅꯣꯛꯀꯅꯤ ꯍꯥꯏꯗꯨꯅ ꯂꯩꯔꯤꯕꯁꯤꯡ ꯑꯗꯣ ꯌꯥꯝꯅ ꯍꯔꯥꯎꯔꯝꯃꯤ꯫ ꯃꯁꯤꯒꯤ ꯃꯇꯨꯡꯗꯒꯤꯗꯤ ꯐꯥꯏꯔꯥꯏꯅꯨ ꯃꯁꯥ ꯃꯇꯣꯝꯇ ꯇꯦꯛ ꯇꯦꯛ ꯍꯣꯠꯅꯖꯗꯨꯅ ꯌꯨꯝ ꯑꯗꯨꯗ ꯂꯩꯔꯛꯂꯤ꯫ ꯃꯍꯥꯛꯀ ꯅꯨꯡꯁꯤꯅꯖꯕ ꯅꯨꯗꯥꯁꯅꯥ ꯐꯥꯏꯔꯥꯏꯅꯨꯒꯤ ꯃꯌꯨꯝꯗ ꯏꯇꯠ ꯇꯠꯇꯅ ꯂꯥꯛꯇꯨꯅ ꯐꯥꯏꯔꯥꯏꯅꯨꯒꯤ ꯃꯇꯦꯡ ꯄꯥꯡꯉꯤ꯫ ꯃꯇꯝ ꯑꯗꯨꯗ ꯂꯩꯀꯥꯏ ꯃꯤꯁꯤꯡꯅ ꯆꯤꯕꯣꯟ ꯆꯤꯕꯣꯟ, "ꯂꯩꯁꯥꯕꯤ ꯃꯥꯅ ꯄꯥꯈꯪꯒꯤ ꯃꯌꯨꯝꯗ ꯀꯔꯤ ꯇꯧꯕ ꯆꯠꯂꯤꯕꯅꯣ? ꯑꯌꯨꯛ ꯉꯟꯇꯥꯗꯒꯤ ꯂꯥꯛꯂꯒ ꯅꯨꯃꯤꯗꯥꯡ ꯍꯜꯂꯤꯕ ꯑꯗꯨ ꯀꯩꯗꯧꯔꯤꯕꯅꯣ?" ꯍꯥꯏꯗꯨꯅ ꯂꯩꯀꯥꯏꯒꯤ ꯃꯤꯠꯌꯦꯡ ꯆꯪꯕ ꯍꯧꯔꯛꯂꯦ꯫ ꯃꯔꯨ ꯑꯣꯏꯅ ꯐꯥꯏꯔꯥꯏꯅꯨꯒ ꯌꯥꯅꯗꯕ, ꯐꯥꯏꯔꯥꯏꯅꯨꯅ ꯋꯥꯔꯒ ꯅꯣꯛꯀꯅꯤ ꯍꯥꯏꯗꯨꯅ ꯂꯩꯔꯤꯕ ꯃꯤꯑꯣꯏꯁꯤꯡ ꯑꯗꯨꯗꯤ ꯍꯦꯟꯅ ꯀꯜꯂꯛꯄ ꯁꯥꯎꯅꯤꯡꯕ ꯐꯥꯎꯔꯤ꯫ ꯃꯁꯤꯒꯤ ꯃꯇꯨꯡ ꯅꯨꯗꯥꯁꯅꯥꯁꯨ ꯇꯧꯅꯔꯤꯕ ꯍꯋꯥ ꯅꯨꯡꯁꯤꯠ ꯄꯨꯝꯅꯃꯛ ꯈꯪꯂꯗꯨꯅ ꯐꯥꯏꯔꯥꯏꯅꯨꯗ ꯑꯁꯨꯝꯅ ꯅꯨꯗꯥꯁꯅꯥꯅ ꯍꯥꯏꯔꯛꯏ, "ꯇꯥꯔꯤꯕ꯭ꯔꯣ? ꯑꯩꯈꯣꯏ ꯑꯅꯤ ꯂꯨꯍꯣꯡꯂꯒ ꯂꯩꯇꯕ ꯌꯥꯗ꯭ꯔꯦ." ꯅꯨꯗꯥꯁꯅꯥꯒꯤ ꯋꯥꯐꯝ ꯑꯗꯨꯗ ꯐꯥꯏꯔꯥꯏꯅꯨꯗꯣ ꯈꯪꯄ꯭ꯔꯦꯛ ꯈꯪꯏ꯫ "ꯀꯔꯤꯅꯣ ꯅꯨꯗꯥꯁꯅꯥ, ꯅꯪꯅ ꯍꯥꯏꯔꯤꯕꯗꯨꯕꯨ? ꯑꯩꯗꯤ ꯃꯤꯠ ꯇꯥꯡꯂꯕꯅꯤ, ꯑꯗꯨꯅ ꯅꯪꯒꯤ ꯏꯃꯥ ꯄꯥꯕꯨꯡꯅ ꯑꯩꯉꯣꯟꯗ ꯀꯝꯗꯧꯅ
ꯊꯥꯖꯔꯛꯀꯗꯧꯔꯤꯕꯅꯣ? ꯋꯥꯐꯝ ꯑꯗꯨꯗ ꯅꯨꯗꯥ ꯁꯅꯥꯅ ꯃꯤꯠ ꯇꯥꯡꯂꯕ ꯀꯩꯗꯧꯔꯒꯦ? ꯏꯕꯥꯅꯤ ꯑꯗꯨꯝ ꯍꯤꯡꯃꯤꯟꯅꯕ ꯌꯥꯏ ꯀꯩꯅꯣ? ꯐꯔꯥꯏꯅꯨꯅ ꯋꯥꯈꯜ ꯉꯥꯏꯍꯥꯛ ꯈꯜꯂꯒ ꯑꯗꯨꯕꯨ ꯍꯧꯖꯤꯛ ꯃꯤꯠ ꯇꯥꯡꯗꯨꯅ ꯂꯩꯔꯕ ꯑꯩꯉꯣꯟꯗ ꯀꯝꯗꯧꯅ ꯅꯪꯒꯤ ꯏꯃꯥ ꯄꯥꯕꯨꯡꯅ ꯅꯪꯕꯨ ꯂꯨꯍꯣꯡꯕꯤꯔꯛꯀꯗꯧꯔꯤꯕꯅꯣ? ꯑꯗꯨꯝꯅ ꯍꯥꯏꯔꯛꯄꯗ ꯅꯨꯗꯥ ꯁꯅꯥꯅ ꯑꯗꯨꯒꯤꯗꯤ ꯑꯩ ꯂꯣꯏꯅꯃꯛ ꯌꯥꯅꯅꯕ ꯁꯤꯜꯂꯒꯦꯁꯦ. ꯍꯌꯦꯡꯗꯣ ꯄꯥꯕꯨꯡꯅ ꯅꯪꯒ ꯋꯥꯔꯤ ꯁꯥꯟꯅꯕ ꯄꯥꯝꯃꯤꯗꯅ ꯍꯥꯏꯍꯧꯏ. ꯑꯗꯨꯅ ꯑꯩ ꯅꯪ ꯅꯃꯤꯠ ꯇꯥꯡꯉꯦ ꯍꯥꯏꯕꯁꯦ ꯃꯈꯣꯏꯗ ꯀꯔꯤ ꯑꯃꯠꯇ ꯍꯥꯏꯗꯣꯛꯂꯝꯗꯦ. ꯑꯗꯨꯅ ꯅꯍꯥꯛꯅꯁꯨ ꯅꯃꯤꯠ ꯎꯕ ꯁꯥꯒꯗꯕꯅꯤ. ꯋꯥꯐꯝ ꯑꯗꯨꯗ ꯐꯔꯥꯏꯅꯨꯅ ꯀꯔꯤꯅꯣ ꯅꯪꯅ ꯍꯥꯏꯔꯤꯕꯗꯨꯕꯨ? ꯃꯤꯠ ꯇꯥꯡꯗꯕ ꯃꯤꯅ ꯃꯤꯠ ꯇꯥꯡꯕ ꯁꯥꯕꯗꯤ ꯌꯥꯝꯅ ꯂꯥꯏ. ꯑꯗꯨꯒ ꯃꯤꯠ तांगलबा आइना मित तांगदबा साबदी कमदोंग सागदोरिबनो मदो यामना लुबा थबकनी आदोमना हायरकपदा नुदासनाना अदुगिदमकदी आइना पुनमक सिल्लगे अइखोइगी युमगी कोंथोंगदगिना अइखोइगी युमगी मांगोलदारी फावबदा खोंकाप चामगा कुंथ्रागा तरुकनी आइना होरेन कोंथोंग हेक जौबगा नंगोंदा इंगित अमा पिरकनी मतम मदुदा नाहाकना नमित उबा सादुना गम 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 अइखोइगी उचिन ताबी अदु फावबा खोंकाप चामगा कुंथ्रा हेना जटकदबनी असमना चामगा कुंथ्रा तरुक चलबा मतुंगदा नाहाकनाने मांगोंदारी थिंगरगनी काखटपदो कयाम वांगी कयाम नेमी खंगनबा लाइबक कटपा सारगा नाहाकना येंथोकदबनी अदुगा अखोइगी युमगी हेक मखा थंगबदा यामनबा चू परेंग परेंग हौरिबनी चूसिंगदो यामना फजबनी मदो नाहाकना उदु उरबगुमना तू असिदा हौरिबा चूसिंग असिदी ओंथोंना फजख्रे ओंथोंना सु हावरनिदा हाइदुना हाइगदबनी अदुगा अखोइगी युमगी हेक ममांगदा हिंखोल ले हिंखोल अदुदा हवाइबी हवाई थराक अमदी आलुना चिंबा थारिबनी मदो केगे लाउना फरे हुजिक मतंबरदो नंगना हवाइबी हवाई थराक आलु सिंगसिदी ओंथोंना सु चुम फिरान चाना हौरदा केगे हेक लाउई असुबना हाइगदबनी मदुगी मताइदा फजरबा थरो थंबान मयाप अमा साटपा पुखरी अमसु लेरिबनी पुखरी अदो असुकी मतिक लुई इसिंगदो यामना फजै थक्ना चानबा यारिबनी अदुना नाहाकना उदु उरबगुम अइना कोंथोंग चंगकपदा लेहौरिबा पुखरी अदुना कयागी मतिक निथिजरिबा इसिंग यावमतबु पुखरी अदुदगी थक्निंगी हाइदुना हाइरकदबनी असुमना नुदासनाना महाकी नुपा ओइगदोरिबा फराइनुदा वाफम पुनमक ताकले मतमरुदा फराइनुना नाहाकती इमुंगदा चंखरनी मखा ताकपा वाहंगदा करमना पाखुम पीगनी नाहाकना चा पुथोरकपदा अइना करमना पीगनी अदुगा मोरादा फंबा मतमदा अइदि करमना उगनी अदुमना हांगलकपदुदा नुदासनाना पुनमक ताकले हौजिकती नुदासनाना हारि वाफम मदुदा फराइनुसु यारादुना नुदासनागी नुपा ओइगदौरिबा फराइनुदो नुदासनागा लोइनना नुदासनागी मयुमदा मपाबुंगा वारी वताई सादरुनी हाइदुना नुंगांग वारम लाकले असुम लाकपदा नुदासनाना मखोइगी कोंथोंग हेक जौरकपगा ताब्रो से कोंथोंग लेरे सिदगिने खोंकाप चामगा कुंथ्रा तरुक चटकदबनिको अदुमना हाइदरिङै नुदासनागी मपाबुंगना हाना ngaiduna लेरंबना ए नखोई लाकलबरा अदुमना हांगलकपदा नुदासनाना पाबुंगनी हाइरुबदा फराइनुना ओ पाबुंग आई खुरुमजरी हाइदुना नुदासनागी मपाबुंगना यौसलकदबा खुदुप कुन हेन वालिङै अदुदा खुरुमगी हाइदुना तौई नुदासनाना हाइदुना इंगित अमा पीबा अदुदा फराइनुदो करिगुंबा सोइरे खंगदुना मखुट अदुना लोनरगा ओइना खुरुमले मखोंग सोंगना खुरुमबा सागे तौरंबदु खुबाक चांगजौ तरा लोनरगा खुरुमबदौना खुरुमलगा तोखरे लापतंगा लेरिबा नुदासनागी मपाबुंगना असुक लापना अयुहे उबगा व्यवहार उतलिबा कयादा नुसिख्रबा यानो मंगोंदे चा पीदना कनाना पीनी लाओ लाओ हाइदुना कौशिलकले नुदासना अमदी फराइनुसु तुंगदमांगदा परपरप अदुमक संगकली असमना चंगलकपा अदुदा नुदासनागी मपाबुंगना फराइनुदा फराइनु लाओ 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 चंगो चंगो नंगी नमिंग फराइनु चुमब्रो फराइनु इंगंगंगना पाबुंगदी मतौ करमना खंगबिरमलिबनो नुदासनाना ताकपनी लाओ लाओ
ꯑꯗꯨꯝꯅ ꯍꯥꯏꯕꯗꯨꯗ ꯐꯔꯥꯏꯅꯨꯗꯣ ꯃꯈꯣꯡ ꯈꯣꯡꯀꯥꯞ ꯊꯤꯗꯨꯅ ꯂꯥꯛꯄꯅ 153 ꯍꯦꯛ ꯁꯨꯕꯗ ꯎꯆꯤꯟ ꯇꯥꯕꯤ ꯌꯧꯒꯗꯕ ꯈꯨꯗꯨꯞ ꯃꯈꯥꯏ ꯑꯃ ꯋꯥꯠꯂꯤ꯫ ꯃꯇꯝ ꯑꯗꯨꯗ ꯅꯨꯗꯥꯁꯅꯥꯅ ꯀꯃꯥꯏꯅ ꯇꯧꯔꯤꯁꯤꯗꯤ ꯈꯤꯇꯪ ꯋꯥꯠꯈ꯭ꯔꯦꯅꯤ ꯃꯔꯛꯇ ꯂꯦꯞꯄꯒ ꯂꯩꯈꯤꯕꯗꯨꯗꯅꯤ꯫ ꯑꯗꯨꯝꯅ ꯃꯨꯔꯨꯝ ꯃꯨꯔꯨꯝ ꯁꯣꯟꯕꯗꯨꯗ ꯅꯨꯗꯥꯁꯅꯥꯒꯤ ꯃꯄꯥꯅ ꯍꯥꯏ ꯀꯔꯤꯅꯣ ꯃꯨꯔꯨꯝ ꯃꯨꯔꯨꯝ ꯁꯣꯜꯂꯤꯕꯗꯣ ꯆꯠꯂꯨ ꯏꯕꯨꯡꯉꯣ ꯑꯁꯤꯒꯤ ꯀꯔꯤꯅꯣ ꯑꯃ ꯁꯤꯜꯂꯨ ꯆꯠꯂꯨ ꯍꯤꯗꯥꯛꯄꯨ ꯍꯜꯂꯛꯎ ꯑꯗꯨꯝꯅ ꯍꯥꯏꯔꯛꯄꯗꯨꯗ ꯐꯔꯥꯏꯅꯨꯅ ꯍꯣꯏ ꯍꯣꯏ ꯄꯥꯕꯨꯡ ꯌꯥꯅꯤ ꯌꯥꯅꯤ ꯍꯥꯏꯗꯨꯅ ꯈꯨꯝꯃꯤ꯫ ꯅꯨꯗꯥꯁꯅꯥꯒꯤ ꯃꯄꯥꯕꯨꯡꯅ ꯀꯥꯈꯠꯂꯣ ꯃꯥꯡꯒꯣꯜꯗ ꯀꯔꯤꯁꯨ ꯀꯣꯏꯔꯨꯅꯤ ꯅꯌꯨꯝꯃꯛꯅꯤ ꯈꯟꯇꯣꯛꯎ ꯑꯗꯨꯝꯅ ꯍꯥꯏꯔꯒ ꯅꯨꯗꯥꯁꯅꯥꯒꯤ ꯃꯄꯥꯕꯨꯡꯗꯤ ꯐꯟ ꯀꯥꯈꯠꯈ꯭ꯔꯦ꯫ ꯐꯔꯥꯏꯅꯨꯗꯣ ꯋꯥꯈꯜ ꯃꯨꯟꯅ ꯈꯜꯂꯒ ꯃꯍꯥꯛꯀꯤ ꯈꯣꯡꯊꯥꯡꯒꯤ ꯃꯈꯣꯜ ꯇꯥꯍꯧꯔꯦ꯫ ꯈꯣꯡꯊꯥꯡꯒꯤ ꯃꯈꯣꯜ ꯑꯗꯨꯅ ꯗꯨꯡ ꯂꯥꯎꯅ ꯀꯥꯈꯠꯈꯤꯕꯗꯣ ꯃꯍꯥꯛꯀꯤ ꯃꯃꯥꯡꯗꯒꯤ ꯈꯤꯇꯪ ꯆꯠꯂꯒ ꯅꯨꯗꯥꯁꯅꯥꯒꯤ ꯃꯄꯥꯕꯨꯡꯅ ꯈꯣꯡꯀꯥꯞ ꯑꯃꯅꯤ ꯆꯠꯂꯒ ꯀꯥꯈꯠꯈ꯭ꯔꯤꯕ ꯑꯗꯨꯗ ꯐꯔꯥꯏꯅꯨꯁꯨ ꯃꯁꯤꯡ ꯊꯤꯍꯧꯔꯗꯨꯅ ꯈꯣꯡꯀꯥꯞ ꯈꯔ ꯎꯔꯨ ꯂꯩꯗꯨꯅ ꯑꯀꯣꯏꯕ ꯌꯦꯡꯕ ꯁꯥꯔꯒ ꯈꯣꯡꯀꯥꯞꯇꯣ ꯁꯤꯠꯇꯛ ꯆꯪꯁꯤꯜꯂꯛꯏ꯫ ꯑꯗꯨꯒ ꯙꯥꯔꯤ ꯑꯗꯨꯗ ꯂꯥꯏꯕꯛ ꯀꯠꯄ ꯁꯥꯗꯨꯅ ꯃꯈꯨꯠꯅ ꯅꯣꯟꯊꯔꯒ ꯀꯣꯏꯃꯥ ꯃꯥꯔꯤ꯫ ꯑꯗꯨꯒ ꯂꯥꯏꯕꯛ ꯑꯗꯣ ꯍꯥꯏꯕꯗꯤ ꯙꯥꯔꯤ ꯑꯗꯨ ꯍꯦꯛ ꯊꯦꯡꯕꯒ ꯃꯈꯨꯠꯅ ꯇꯛ ꯊꯦꯡꯕꯒ ꯂꯥꯏꯕꯛ ꯀꯠꯂꯒ ꯀꯥꯈꯠꯂꯛꯂꯤ꯫ ꯇꯧꯔꯤꯕꯗꯨ ꯎꯕꯗ ꯅꯨꯗꯥꯁꯅꯥꯒꯤ ꯃꯄꯥꯕꯨꯡꯅ ꯀꯌꯥꯗ ꯍꯧꯅꯂꯣꯟꯆꯠ ꯈꯪꯂꯤꯕ ꯑꯉꯥꯡꯅꯣ ꯃꯤꯒꯤ ꯗꯥꯔꯣꯟ ꯃꯥꯡꯒꯣꯟ ꯙꯥꯔꯤ ꯀꯥꯈꯠꯂꯝꯗꯥꯏꯗ ꯂꯥꯏꯕꯛ ꯀꯠꯀꯅꯤ ꯍꯥꯏꯕꯁꯤ ꯈꯪꯂꯤꯅꯤꯁꯦ꯫ ꯑꯁꯨꯝꯅ ꯇꯧꯔꯨ ꯈꯨꯗꯤꯡꯃꯛꯇ ꯏꯅꯨꯡꯗ ꯅꯨꯡꯁꯤꯕ ꯑꯣꯏꯔꯤ꯫ ꯃꯁꯤꯒꯤ ꯃꯇꯨꯡ ꯁꯦ ꯏꯕꯨꯡꯉꯣ ꯃꯣꯔꯥ ꯑꯁꯤꯗ ꯐꯝꯃꯨꯁꯦ ꯍꯥꯏꯗꯨꯅ ꯅꯨꯗꯥꯁꯅꯥꯒꯤ ꯃꯄꯥꯕꯨꯡꯅ ꯃꯣꯔꯥꯗꯨ ꯊꯥꯔꯤ꯫ ꯃꯣꯔꯥꯗꯣ ꯀꯗꯥꯏꯗ ꯂꯩꯕꯅꯣ ꯍꯥꯏꯕꯗꯣ ꯈꯪꯗꯕꯅ ꯐꯔꯥꯏꯅꯨꯗꯣ ꯇꯧꯐꯝ ꯈꯪꯗ꯭ꯔꯤ꯫ ꯃꯍꯥꯛꯀꯤ ꯅꯨꯄꯤ ꯅꯨꯗꯥꯁꯅꯥꯁꯨ ꯊꯣꯛꯂꯛꯇ꯭ꯔꯤ꯫ ꯃꯍꯥꯛ ꯊꯣꯛꯂꯛꯄ ꯉꯥꯏꯕ ꯑꯣꯏꯅ ꯀꯔꯤ ꯇꯧꯁꯤꯒꯦ ꯋꯥꯈꯜ ꯈꯜꯂꯤꯉꯩ ꯐꯔꯥꯏꯅꯨꯅ ꯄꯥꯕꯨꯡ ꯌꯥꯅꯤ ꯑꯁꯣꯝꯗ ꯂꯩꯔꯤꯕ ꯍꯤꯡꯈꯣꯜ ꯑꯁꯤꯗꯤ ꯑꯣꯟꯊꯣꯛꯅ ꯐꯖꯈ꯭ꯔꯦꯗ ꯑꯁꯨꯝꯅ ꯍꯥꯏꯔꯛꯄꯗ ꯅꯨꯗꯥꯁꯅꯥꯒꯤ ꯃꯄꯥꯕꯨꯡꯅ ꯀꯔꯣꯝꯒꯤꯅꯣꯅꯦ ꯍꯥꯏꯗꯨꯅ ꯍꯪꯂꯛꯄꯗ ꯐꯔꯥꯏꯅꯨꯅ ꯅꯣꯡꯄꯣꯛ ꯊꯪꯕ ꯄꯨꯈ꯭ꯔꯤ ꯃꯄꯥꯟꯗ ꯂꯩꯍꯧꯔꯤꯕ ꯑꯗꯨꯕꯨꯅꯤ ꯄꯥꯕꯨꯡ ꯑꯗꯨꯝꯅ ꯍꯥꯏꯔꯛꯄꯗ ꯅꯨꯗꯥꯁꯅꯥꯅ ꯑꯣ ꯅꯪꯅ ꯐꯝꯂꯤꯕꯗꯨꯒꯤ ꯑꯣꯏꯔꯣꯝ ꯊꯪꯕꯗ ꯂꯩꯔꯤꯕ ꯍꯤꯡꯈꯣꯜꯗꯨꯁꯤꯔꯣ ꯑꯗꯨꯝꯅ ꯍꯥꯏꯔꯛꯄꯗ ꯐꯔꯥꯏꯅꯨꯅ ꯏꯁ ꯈꯨꯗꯣꯝꯕꯤ ꯊꯤꯜꯍꯧꯗꯕ ꯐꯈ꯭ꯔꯦꯗ ꯑꯗꯨꯝꯅ ꯋꯥꯈꯜ ꯈꯜꯂꯒ ꯑꯧ ꯃꯥꯅꯤ ꯄꯥꯕꯨꯡ ꯍꯋꯥꯏꯟꯕꯤ ꯍꯋꯥꯏ ꯊꯔꯥꯛ ꯑꯂꯨꯅꯆꯤꯡꯕꯁꯤꯡ ꯍꯧꯔꯤꯕꯁꯤ ꯀꯌꯥꯗ ꯒꯦ ꯂꯥꯎꯅ ꯐꯔꯤꯕ ꯄꯨꯈ꯭ꯔꯤ ꯃꯅꯥꯛ ꯑꯣꯏꯕꯒꯤ ꯏꯅꯤꯜ ꯂꯩꯕꯅꯔ ꯀꯔꯤꯅꯣ ꯌꯦꯡꯕꯒꯤ ꯄꯦꯟꯕꯕꯨ ꯅꯥꯏꯈꯤꯗ꯭ꯔꯦ꯫ ꯅꯨꯗꯥꯁꯅꯥꯒꯤ ꯃꯄꯥꯕꯨꯡꯅ ꯌꯥꯝꯅ ꯐꯖꯕꯅꯤ ꯃꯁꯤꯃ ꯁꯦꯝꯅꯕ ꯍꯣꯠꯅꯕꯗ ꯀꯌꯥꯒꯤ ꯃꯇꯤꯛ ꯋꯥꯈ꯭ꯔꯕ ꯑꯗꯨꯝꯅ ꯍꯥꯏꯔꯛꯄꯗ ꯐꯔꯥꯏꯅꯨꯅ ꯍꯣꯏ ꯄꯥꯕꯨꯡ ꯑꯩꯒꯤꯁꯨ ꯍꯤꯡꯒꯣꯜ ꯆꯥꯎꯖꯩ ꯍꯤꯡꯒꯣꯜ ꯑꯗꯨꯗ ꯊꯥꯕ ꯃꯅꯥ ꯃꯁꯤꯡ ꯍꯋꯥꯏ ꯊꯔꯥꯛ ꯍꯋꯥꯏꯟꯕꯤ ꯑꯂꯨ ꯃꯌꯥꯝꯁꯤꯡ ꯑꯗꯣ ꯃꯌꯥꯝꯅꯁꯨ ꯌꯥꯝꯅ ꯐꯖꯩ ꯍꯥꯏꯅꯩ꯫ ꯑꯗꯨꯒ ꯄꯥꯕꯨꯡ ꯄꯨꯈ꯭ꯔꯤ ꯑꯁꯤꯗ ꯍꯧꯔꯤꯕ ꯊꯔꯣ ꯊꯝꯕꯥꯜꯁꯤꯡ ꯀꯌꯥꯒꯤ ꯃꯇꯤꯛ ꯐꯖꯔꯤꯕ ꯃꯁꯤꯗꯒꯤ ꯍꯦꯟꯅ ꯐꯖꯔꯤꯕꯅ ꯅꯤꯛ ꯅꯤꯛ ꯂꯥꯎꯅ ꯆꯣꯜꯂꯤꯕ ꯐꯖꯔꯕ ꯏꯁꯤꯡ ꯃꯆꯨ ꯑꯁꯤꯅꯤ ꯑꯩꯗꯤ ꯑꯔꯥꯡ ꯈꯧꯔꯥꯡꯕꯅꯕꯨ ꯊꯛꯅꯤꯡꯕꯅꯤ ꯑꯗꯨꯝꯅ ꯍꯥꯏꯔꯛꯄꯗ ꯅꯨꯗꯥꯁꯅꯥꯒꯤ ꯃꯄꯥꯕꯨꯡꯅ ꯑꯣ ꯅꯪꯕꯨ ꯏꯁꯤꯡ ꯈꯧꯔꯥꯡꯕ꯭ꯔꯥꯅꯦ ꯌꯥꯅꯤ ꯑꯩ ꯀꯧꯊꯣꯛꯀꯦꯀꯣ ꯑꯁꯨꯝꯅ ꯍꯥꯏꯔꯒ ꯅꯨꯗꯥꯁꯅꯥꯕꯨ ꯀꯧꯊꯣꯔꯛꯂꯤ꯫ ꯅꯨꯗꯥꯁꯅꯥꯗꯣ ꯍꯤꯗꯥꯛꯐꯨ ꯑꯃ ꯄꯥꯏꯔꯒ ꯄꯔꯞ ꯊꯣꯔꯛꯂꯤ꯫ ꯑꯗꯨꯒ ꯃꯄꯥꯕꯨꯡꯗ ꯀꯃꯥꯏꯅ ꯇꯧ ꯍꯥꯏꯕꯅꯣ ꯍꯥꯏꯕꯒꯤ ꯃꯑꯣꯡꯗ ꯃꯤꯠꯌꯦꯡ ꯑꯃꯇꯪ ꯌꯦꯡꯂꯛꯄꯗ ꯅꯨꯗꯥꯁꯅꯥꯒꯤ ꯃꯄꯥꯕꯨꯡꯅ ꯍꯥꯏ ꯏꯕꯨꯡꯉꯣ ꯑꯁꯤꯗ ꯄꯤꯌꯨꯅꯦ ꯍꯥꯏꯔꯛꯄꯗ ꯅꯨꯗꯥꯁꯅꯥꯅ ꯁꯤꯗ ꯂꯩꯔꯦ ꯑꯗꯨꯝꯅ ꯍꯥꯏꯔꯒ ꯄꯤꯁꯜꯂꯤ꯫ ꯐꯔꯥꯏꯅꯨꯅ ꯀꯗꯥꯏ ꯍꯥꯏꯗꯨꯅ ꯃꯈꯨꯠ ꯇꯤꯡꯊꯣꯛꯂꯒ ꯉꯥꯏꯔꯤ꯫ ꯅꯨꯗꯥꯁꯅꯥꯅ ꯀꯌꯥꯗ ꯏꯀꯥꯏ ꯊꯤꯒꯟꯈ꯭ꯔꯕꯅꯣ ꯌꯨꯝꯗ ꯂꯥꯛꯄꯁꯤꯗ ꯇꯧꯔꯤꯅꯤꯅꯤ ꯑꯁꯨꯝꯅ ꯍꯥꯏꯔꯒ ꯁꯦ ꯍꯥꯏꯗꯨꯅ ꯃꯈꯨꯠꯇ ꯁꯤꯟꯅꯔꯝꯂꯤ꯫ ꯑꯗꯨꯒ ꯄꯔꯞ ꯆꯪꯈꯤꯒꯦ ꯇꯧꯕꯗ ꯅꯨꯗꯥꯁꯅꯥꯒꯤ ꯃꯄꯥꯕꯨꯡꯅ ꯍꯥꯏ ꯏꯕꯨꯡꯉꯣꯁꯦ ꯏꯁꯤꯡ ꯈꯧꯔꯥꯡꯉꯦ ꯍꯥꯏ ꯏꯁꯤꯡ ꯈꯖꯤꯛꯇ ꯄꯣꯔꯛꯎ ꯑꯗꯨꯝꯅ ꯍꯥꯏꯕꯗꯒꯤ ꯅꯨꯗꯥꯁꯅꯥ ꯏꯃꯨꯡꯗ ꯄꯔꯞ ꯆꯪꯈ꯭ꯔꯦ꯫ ꯃꯇꯝ ꯑꯗꯨꯗ ꯅꯨꯗꯥꯁꯅꯥꯒꯤ ꯃꯄꯥꯕꯨꯡꯅ ꯏꯕꯨꯡꯉꯣꯕꯨ ꯀꯩꯗꯧꯕꯒꯤ ꯏꯀꯥꯏꯒꯗꯧꯔꯤꯕꯅꯣ ꯅꯌꯨꯝꯃꯛꯅꯤ ꯈꯟꯗꯣꯛꯂꯒ ꯂꯣꯏꯔꯦ ꯀꯩꯗꯧꯕꯒꯤ ꯏꯀꯥꯏꯒꯗꯧꯔꯤꯕꯅꯣ ꯅꯪꯗꯤ ꯀꯔꯤ ꯍꯣꯠꯅꯔꯤꯕ ꯍꯧꯖꯤꯛꯅ ꯀꯔꯝꯅ ꯁꯦꯟ ꯇꯥꯜꯂꯤꯕ ꯑꯗꯨꯝꯅ ꯍꯥꯏꯔꯛꯄꯗ ꯐꯔꯥꯏꯅꯨ ꯇꯧꯐꯝ ꯈꯪꯗꯗꯨꯅ ꯑꯩꯒꯤꯗꯤ ꯂꯧ ꯆꯥꯎꯏ ꯑꯗꯨꯅ ꯄꯥꯕꯨꯡ ꯆꯥꯎꯔꯕ ꯂꯧꯁꯤꯡ ꯍꯤꯡꯈꯣꯜꯁꯤꯡ ꯑꯗꯨꯗ ꯆꯨ ꯊꯥꯗꯨꯅ ꯆꯨꯍꯤꯡ ꯁꯨꯝꯃꯤ ꯆꯨꯍꯤꯡ ꯌꯣꯜꯂꯒ ꯄꯨꯟꯁꯤ ꯂꯦꯟꯕꯅꯤ ꯑꯩꯒꯤꯗꯤ ꯆꯨꯍꯤꯡꯁꯦ ꯑꯁꯨꯛꯀꯤ ꯃꯇꯤꯛ ꯌꯥꯝꯈ꯭ꯔꯦ ꯆꯨꯍꯤꯁꯨ ꯌꯥꯝꯅ ꯊꯣꯛꯏ
ꯑꯗꯨꯝꯅ ꯍꯥꯏꯔꯛꯄꯗ ꯅꯨꯗꯥꯁꯅꯥꯒꯤ ꯃꯄꯥꯕꯨꯡꯅ ꯑꯣ ꯅꯪꯒꯤ ꯆꯨꯍꯤ ꯑꯣꯏꯔ ꯃꯥꯜꯂꯦ ꯌꯥꯝꯅ ꯍꯥꯎꯕ ꯆꯨꯍꯤ ꯑꯃ ꯍꯦꯛ ꯍꯦꯛ ꯌꯣꯟꯕ ꯂꯥꯛꯂꯤꯕꯁꯤ ꯀꯕꯣꯛ ꯁꯥꯕꯤ ꯏꯃꯥꯏꯗꯣꯟꯁꯤꯡꯅ ꯀꯣꯏꯇꯥꯟ ꯇꯥꯟꯅꯔꯤꯕ ꯆꯨꯍꯤꯗꯨ ꯅꯪꯒꯤ ꯑꯣꯏꯔꯦ ꯐꯔꯥꯏꯅꯨꯗꯣ ꯃꯊꯃꯣꯏꯗ ꯅꯣꯛꯐꯦꯠ ꯇꯧꯗꯨꯅ ꯍꯣꯏ ꯄꯥꯕꯨꯡ ꯃꯗꯨ ꯑꯩꯒꯤꯅꯤ ꯑꯣ ꯐꯩ ꯐꯩ ꯑꯩꯒꯤꯁꯨ ꯆꯨ ꯈꯔ ꯍꯧꯔꯤꯕꯁꯤ ꯑꯁꯤ ꯆꯨꯍꯤꯡ ꯁꯨꯡꯗꯣꯛꯇꯕ ꯌꯥꯗ꯭ꯔꯦ ꯑꯗꯨꯝꯅ ꯍꯥꯏꯔꯛꯄꯗ ꯐꯔꯥꯏꯅꯨꯅ ꯏꯁ ꯄꯥꯕꯨꯡꯒꯤ ꯆꯨꯁꯤꯗꯤ ꯑꯣꯟꯊꯣꯛꯅ ꯐꯖꯈ꯭ꯔꯦꯗ ꯌꯦꯡꯕꯒꯤ ꯄꯦꯟꯕꯕꯨ ꯅꯥꯏꯈꯤꯗ꯭ꯔꯦ ꯏꯁ ꯀꯌꯥꯗ ꯆꯥꯎꯈ꯭ꯔꯕ ꯄꯣꯛ ꯄꯣꯛ ꯂꯥꯎꯔꯗꯅ ꯑꯗꯨꯝꯅ ꯍꯥꯏꯔꯛꯄꯗ ꯅꯨꯗꯥꯁꯅꯥꯒꯤ ꯃꯄꯥꯕꯨꯡꯅ ꯍꯣꯏ ꯍꯣꯏ ꯏꯕꯨꯡꯉꯣ ꯑꯁꯨꯝꯅ ꯋꯥꯔꯤ ꯁꯥꯟꯅꯔꯒ ꯍꯤꯗꯥꯛ ꯈꯨ ꯑꯗꯣ ꯐꯔꯥꯏꯅꯨꯅ ꯆꯤꯡꯂꯤ ꯇꯟꯖꯥ ꯑꯗꯨꯗ ꯐꯔꯥꯏꯅꯨꯅ ꯍꯥꯏꯈꯤꯕꯒꯤ ꯃꯇꯨꯡꯏꯟꯅ ꯅꯨꯗꯥꯁꯅꯥꯗꯣ ꯏꯁꯤꯡ ꯆꯥꯏꯁꯦꯜ ꯑꯃ ꯀꯟꯗꯨꯅ ꯄꯨꯊꯣꯔꯛꯂꯤ ꯃꯇꯝ ꯑꯗꯨꯗ ꯅꯨꯗꯥꯁꯅꯥꯒꯤ ꯃꯄꯥꯕꯨꯡꯅ ꯏꯕꯨꯡꯉꯣ ꯁꯤꯗ ꯏꯁꯤꯡꯗꯨ ꯄꯤꯌꯨ ꯃꯍꯥꯛ ꯏꯁꯤꯡ ꯈꯧꯔꯥꯡꯉꯦ ꯍꯥꯏꯕꯅꯤ ꯑꯗꯨꯝꯅ ꯍꯥꯏꯔꯛꯄꯗ ꯅꯨꯗꯥꯁꯅꯥꯅ ꯅꯈꯨꯠꯇꯨ ꯇꯤꯡꯊꯣꯔꯛꯎ ꯄꯤꯔꯛꯑꯒꯦꯁꯦ ꯍꯥꯏꯔꯛꯄꯗ ꯐꯔꯥꯏꯅꯨ ꯃꯈꯨꯠ ꯇꯤꯡꯊꯣꯛꯏ ꯅꯨꯗꯥꯁꯅꯥꯅ ꯁꯦ ꯍꯥꯏꯗꯨꯅ ꯃꯍꯥꯛꯀꯤ ꯃꯈꯨꯠꯇ ꯄꯤꯁꯟꯕꯗꯨꯗ ꯐꯔꯥꯏꯅꯨꯅ ꯌꯥꯝꯅ ꯈꯪꯕ ꯍꯩꯕ ꯁꯥꯗꯨꯅ ꯇꯥꯞ ꯑꯗꯨꯝ ꯂꯧꯁꯤꯜꯂꯒ ꯊꯛꯂꯤ ꯃꯇꯝ ꯑꯗꯨꯗ ꯅꯨꯗꯥꯁꯅꯥꯅ ꯄꯥꯕꯨꯡ ꯍꯧꯖꯤꯛꯀꯤ ꯅꯨꯃꯤꯠꯁꯨ ꯇꯥꯔꯛꯀꯗꯧꯔꯦ ꯍꯜꯍꯟꯈꯤꯕ ꯌꯥꯔꯛꯈꯤꯔꯣꯏꯗ꯭ꯔꯣ ꯑꯗꯨꯝꯅ ꯍꯥꯏꯔꯛꯄꯗ ꯅꯨꯗꯥꯁꯅꯥꯒꯤ ꯃꯄꯥꯕꯨꯡꯅ ꯅꯨꯗꯥꯁꯅꯥꯗ ꯑꯃꯨꯛ ꯌꯦꯡ ꯐꯔꯥꯏꯅꯨꯗ ꯑꯃꯨꯛ ꯌꯦꯡ ꯇꯧꯗꯨꯅ ꯂꯩꯔꯤ ꯃꯇꯝ ꯑꯗꯨꯗ ꯅꯨꯗꯥꯁꯅꯥꯅ ꯐꯔꯥꯏꯅꯨꯕꯨ ꯂꯥꯛꯑꯣꯁꯦ ꯑꯁ꯭ꯋꯥꯏ ꯐꯥꯎꯕ ꯊꯤꯟꯗꯣꯛꯀꯦ ꯍꯥꯏꯗꯨꯅ ꯄꯨꯊꯣꯛꯈ꯭ꯔꯤ ꯃꯗꯨ ꯎꯕꯗ ꯅꯨꯗꯥꯁꯅꯥꯒꯤ ꯃꯄꯥꯕꯨꯡꯅ ꯀꯌꯥꯗꯅꯣ ꯌꯦꯡꯉꯨꯔꯤ ꯃꯁꯤꯒꯤ ꯑꯉꯥꯡ ꯑꯁꯤ ꯑꯁꯨꯝꯅ ꯁꯣꯜꯂꯒ ꯂꯩꯍꯧꯔꯤ ꯃꯇꯝꯗꯤ ꯑꯁꯨꯝ ꯍꯧꯖꯤꯟꯈ꯭ꯔꯤ ꯐꯔꯥꯏꯅꯨꯅ ꯅꯨꯗꯥꯁꯅꯥꯗ ꯇꯧꯔꯤꯕ ꯅꯝꯊꯥꯛ ꯑꯁꯤꯒꯤ ꯐꯠꯇ꯭ꯔꯕ ꯃꯍꯩ ꯑꯃꯗꯤ ꯁꯣꯏꯗꯅ ꯐꯪꯂꯛꯀꯅꯤ ꯀꯔꯤꯕꯨ ꯊꯣꯛꯂꯒꯕ ꯑꯗꯨꯝꯅ ꯍꯥꯏꯔꯝꯂꯒ ꯐꯔꯥꯏꯅꯨ ꯃꯌꯨꯝ ꯌꯧꯅꯅꯕ ꯑꯗꯨꯝ ꯆꯠꯈ꯭ꯔꯤ ꯃꯥꯗꯨꯅ ꯃꯇꯝꯗꯤ ꯍꯧꯈ꯭ꯔꯕꯗ ꯍꯧꯖꯤꯛꯇꯤ ꯅꯨꯗꯥꯁꯅꯥꯒꯤ ꯃꯄꯥꯕꯨꯡꯅꯁꯨ ꯐꯔꯥꯏꯅꯨꯗ ꯂꯨꯍꯣꯡꯕꯗꯣ ꯌꯥꯔꯤ ꯐꯔꯥꯏꯅꯨꯗ ꯂꯨꯍꯣꯡꯕ ꯌꯥꯔꯕꯗꯨꯗꯗꯤ ꯃꯈꯣꯏ ꯂꯨꯍꯣꯡꯅꯕꯒꯤ ꯍꯥꯏꯅ ꯁꯤꯡꯅꯔꯤ ꯂꯨꯍꯣꯡꯕꯒꯤ ꯅꯨꯃꯤꯠꯅꯤ ꯐꯔꯥꯏꯅꯨ ꯑꯃꯗꯤ ꯅꯨꯗꯥꯁꯅꯥ ꯂꯨꯍꯣꯡꯅꯕꯒꯤ ꯃꯌꯥꯝ ꯌꯥ ꯂꯥꯡꯉꯤ ꯃꯇꯝ ꯑꯗꯨꯗ ꯈꯪꯂꯛꯂꯤ ꯐꯔꯥꯏꯅꯨ ꯃꯃꯤꯠ ꯇꯥꯡꯉꯤ ꯍꯥꯏꯕꯁꯤ ꯀꯨꯟꯗꯨ ꯍꯨꯛꯄꯗ ꯑꯃꯗꯤ ꯂꯩ ꯆꯥꯏꯕꯒꯤ ꯇꯧꯔꯛꯄ ꯑꯃꯗꯤ ꯐꯝꯃꯨ ꯍꯥꯏꯕ ꯃꯇꯝ ꯃꯥꯏꯕꯅ ꯑꯖꯥꯄꯖꯥ ꯁꯣꯜꯂꯤꯕꯁꯤꯡ ꯑꯗꯨꯅ ꯀꯔꯤꯅꯣ ꯍꯥꯏꯔꯛꯄ ꯃꯇꯝ ꯃꯈꯨꯠ ꯇꯤꯡꯊꯣꯛꯍꯟꯕ ꯃꯇꯝ ꯄꯣꯠ ꯂꯧꯍꯟꯕ ꯃꯇꯝꯗ ꯏꯂꯥꯏ ꯂꯥꯏꯅ ꯑꯗꯨꯃꯛ ꯐꯥꯈ꯭ꯔꯤ ꯃꯃꯤꯠ ꯇꯥꯡꯕ ꯃꯤꯑꯣꯏ ꯑꯃꯗ ꯏꯆꯥꯅꯨꯄꯤ ꯊꯥꯖꯔꯣꯏ ꯍꯥꯏꯗꯨꯅ ꯅꯨꯗꯥꯁꯅꯥꯒꯤ ꯃꯄꯥꯕꯨꯡ ꯑꯗꯣ ꯌꯥꯝꯅ ꯁꯥꯎꯔꯛꯂꯤ ꯑꯗꯨꯒ ꯅꯝꯊꯥꯛ ꯇꯧꯏ ꯍꯥꯏꯗꯨꯅꯁꯨ ꯐꯔꯥꯏꯅꯨꯕꯨ ꯌꯥꯝꯅ ꯊꯤꯅ ꯆꯩꯔꯤ ꯃꯇꯝ ꯑꯗꯨꯗ ꯅꯨꯗꯥꯁꯅꯥꯅ ꯅꯝꯊꯥꯛ ꯇꯧꯕ ꯅꯠꯇꯦ ꯃꯍꯥꯛꯅ ꯑꯩꯕꯨ ꯊꯃꯣꯏ ꯁꯦꯡꯅ ꯅꯨꯡꯁꯤꯕꯒꯤ ꯊꯕꯛ ꯑꯁꯦ ꯄꯥꯡꯊꯣꯛꯂꯤꯕꯅꯤ ꯑꯩꯈꯣꯏ ꯑꯅꯤ ꯀꯅꯥꯗꯁꯨ ꯀꯔꯤꯁꯨ ꯌꯦꯠꯆꯔꯣꯏ ꯑꯗꯨꯃꯛ ꯉꯝꯅꯅꯕ ꯍꯤꯡꯖꯒꯦ ꯍꯥꯏꯔꯤ ꯋꯥꯐꯝ ꯑꯗꯨ ꯇꯥꯕꯗ ꯅꯨꯗꯥꯁꯅꯥꯒꯤ ꯃꯄꯥꯕꯨꯡꯅ ꯌꯥꯝꯅ ꯁꯥꯎꯅ ꯐꯔꯦ ꯂꯨꯍꯣꯡꯒꯦ ꯍꯥꯏꯔꯁꯨ ꯂꯨꯍꯣꯡꯉꯣ ꯂꯨꯍꯣꯡꯂꯣꯏ ꯍꯥꯏꯔꯁꯨ ꯅꯈꯣꯏ ꯊꯣꯛꯄ ꯇꯧꯔꯣ ꯍꯥꯏꯗꯨꯅ ꯃꯍꯥꯛꯇꯤ ꯈꯨꯗꯩ ꯀꯟꯗꯨꯅ ꯑꯗꯨꯃꯛ ꯆꯠꯈ꯭ꯔꯤ ꯂꯨꯍꯣꯡꯕꯗꯤ ꯍꯧꯖꯤꯜꯂꯨꯔꯕꯅꯤꯅ ꯂꯨꯍꯣꯡꯕ ꯂꯦꯞꯄ ꯌꯥꯗꯕꯅ ꯑꯗꯨꯃꯛ ꯂꯨꯍꯣꯡꯂꯤ ꯃꯁꯤꯒꯤ ꯃꯇꯨꯡ ꯅꯨꯗꯥꯁꯅꯥꯗꯣ ꯐꯔꯥꯏꯅꯨꯒꯤ ꯃꯌꯨꯝꯗ ꯂꯩꯔꯤ ꯃꯇꯝ ꯑꯗꯨꯗ ꯐꯔꯥꯏꯅꯨꯗꯣ ꯑꯌꯥꯝꯕ ꯃꯇꯝꯗ ꯂꯥꯏ ꯅꯤꯡꯗꯨꯅꯇ ꯂꯩꯔꯝꯃꯤ ꯅꯣꯡꯃ ꯅꯨꯗꯥꯁꯅꯥꯅ ꯐꯔꯥꯏꯅꯨꯗ ꯂꯥꯏ ꯅꯤꯡꯗꯨꯅ ꯂꯩꯊꯣꯛꯄꯒꯤ ꯃꯍꯨꯠꯇ ꯑꯉꯝꯕ ꯈꯔ ꯁꯨꯔꯗꯤ ꯐꯗꯧꯔꯤꯕꯅꯤ ꯍꯤꯡꯒꯣꯜ ꯁꯝꯕꯜ ꯀꯥꯁꯦ ꯀꯔꯤꯅꯣ ꯈꯔ ꯌꯦꯡꯁꯤꯟꯕꯗꯤ ꯐꯕꯖꯥꯠꯅꯤ ꯑꯗꯨꯝꯅ ꯍꯥꯏꯔꯛꯄꯗ ꯐꯥꯏꯔꯣꯏꯅꯨꯅ ꯅꯪꯅꯕꯨ ꯑꯗꯨ ꯄꯥꯝꯂꯕꯗꯤ ꯑꯩ ꯉꯁꯤꯗꯒꯤ ꯀꯔꯤꯒꯨꯝꯕ ꯑꯃ ꯆꯠꯂꯒꯦ ꯑꯁꯨꯝꯅ ꯍꯥꯏꯔꯝꯂꯒ ꯐꯥꯏꯔꯣꯏꯅꯨꯗꯣ ꯆꯠꯈ꯭ꯔꯤ ꯃꯇꯝ ꯑꯗꯨꯗ ꯅꯨꯗꯥꯁꯅꯥꯅ ꯈꯥꯝꯖꯩ ꯑꯗꯨꯕꯨ ꯐꯥꯏꯔꯣꯏꯅꯨꯗꯣ ꯑꯗꯨꯝ ꯆꯠꯈ꯭ꯔꯤ ꯊꯣꯡꯒꯥꯜ ꯊꯣꯛꯈ꯭ꯔꯤ ꯑꯁꯨꯝ ꯂꯥꯛꯄꯅ ꯐꯥꯏꯔꯣꯏꯅꯨꯗꯣ ꯃꯥꯗꯨꯅ ꯑꯁꯨꯝ ꯂꯥꯛꯄꯅ ꯍꯧꯖꯤꯛꯇꯤ ꯃꯍꯥꯛ ꯆꯥꯎꯔꯕ ꯎꯃꯪ ꯑꯃꯒꯤ ꯃꯇꯥꯏꯗ ꯑꯁꯨꯝ ꯂꯥꯛꯂꯤ ꯅꯨꯗꯥꯁꯅꯥꯗꯣ ꯃꯍꯥꯛꯀꯤ ꯃꯄꯨꯔꯣꯏꯕ ꯐꯥꯏꯔꯥꯏꯅꯨꯗꯣ ꯀꯗꯣꯝ ꯆꯠꯈ꯭ꯔꯕꯒꯦ ꯍꯥꯏꯗꯨꯅ ꯑꯃꯨꯛ ꯀꯣꯏꯊꯤ ꯊꯤꯔꯛꯂꯤ ꯑꯁꯨꯝ ꯊꯤꯔꯛꯄꯅ ꯐꯪꯃꯜꯂꯛꯇ꯭ꯔꯕꯗꯨꯗ ꯃꯍꯥꯛ ꯄꯥꯈꯠꯂꯛꯂꯤ ꯁꯣꯝꯗꯅ ꯀꯝꯗꯧꯔꯤ ꯐꯥꯏꯔꯥꯏꯅꯨꯗꯣ ꯑꯁꯨꯝ ꯎꯃꯪꯒꯤ ꯃꯇꯥꯏꯗ ꯑꯁꯨꯝ ꯂꯥꯛꯄꯗ ꯃꯨꯅꯤꯔꯤꯁꯤ ꯑꯃ ꯊꯦꯡꯅꯔꯤ ꯃꯨꯅꯤꯔꯤꯁꯤ ꯑꯗꯨꯅ ꯐꯥꯏꯔꯥꯏꯅꯨꯕꯨ ꯍꯦꯛ ꯎꯕꯒ ꯏꯕꯨꯡꯉꯣ ꯅꯍꯥꯛꯄꯨ ꯀꯗꯥꯏ ꯆꯠꯂꯤꯕꯅꯣ ꯅꯃꯤꯠꯁꯨ ꯎꯗꯕ ꯃꯥꯜꯂꯤ
haiduna hairakpada Pharainuna ai hingbagi kanadre sirurake haiduna chatlibani adumna hairakpada Munirisi aduna ibungo kaidobagi tangna pokpa miyoi pokni karigi sigadoribano adugi sarupudi ai nangi mateng amatang pami aigi mateng amutang pangbiramudana wafam adu tabada Pharainuna kari nateng oirabano ai sodaramaki pangjaramgi siramdagi mikupasida adumna hairakpada Munirisi aduna lao adudi ibungo haiduna umang manungdomda pusalakle matam aduda Munirisi aduna yengo ibungo masigi tingkhangtana pungyom yomlaba u asigi mathakta chawraba mayom ama leiribase langjana chelaga aigi pubi khraba aigi phi mayomni masida aigi luraba dharmagi oiba lairik yauribani mase amutang lauthabiru aidi tingkhang tingbong marak asida kaba ngamdre adumna hairakpada Pharainuna hoi ai sodaramaki Munidebagi mateng pangjagani aina haikhiba wa ngaksagani asumna haiduna tingkhang timbongdana pit thalaba u pambi aduda ihing nahing saba makai Pharainu kakhalakle mahana adumna kakhalakpadadi ugi usa amada mahana maduna yengbada phi mayom amada makhuna pairi matamada Munirisi aduna mane ibungo madugi phi mayomduni adumna hairakpada Phairoinuna pot adubu lauthagi haiduna torokpadadi pot adugi phi mayom adugi manungta yauramba yamlaba sanalupa sing aduna luman khibana hek lauthukpaga leimaida pum thadakri Phairoinuna he mangle Munideb nangonda sokpra haiduna hanglai Munidebna sokte kumthara oibungo haiduna kumtha halakle matamaduda Phairoinuna kumtharaklaga Munideb aduda haujikti Munidebagi thabak lorabanina ai chachakhragi hairakpada Munidebana ibungo nahak ase pukchal jamna chawi aduna nangi namase aina uhanbirage asumna hairaga mahaki tamandaludagi ising khara mamaida khikchan badagidi Pharainu mamit urakle matamaruda yamlaba sanalupa mayamama Munidebagi mamangda lerambaduna mahak kainu tawribasi haiduna ngai matamaruda Munideba aduna ibungo ai Munideba ojarabasu masigi sanalupase konungdagi huralaklibani aina ningthaudagi tumina longnam lamthak tawduna makoibu pangtha halamlaga sanalupasing ase aina puduna laklibani aduna nahakna lauthabiri aina puduna lakpada langjana chenkhibadagi uwasida thagatkhibani phare haujikti nanga tangkhai ma oiro aina tangkhai ma orage ibana yenarasi adumna hairakpada Pharainuna nate Munideb ningthaugi sanalupase aikhoina lobu phatti migi mapot huralaga kaidunga nungaiba phangloi Munidebudi lining biraga karigi sana huran biribunu aidi lobu ngamjaroi asokna hairaga Pharainu satkhibadudha Munideb aduna ngai khunei bungo kana amatana khangkadaba leiti aina makoigi wakhal loksing punamak sumkhrabani masigi matangda kari amata khangakloi adumna hairakpada Pharainu kanandraba poslum talasu phangba suranomlaga phangba pot adugidamakta huralaga tanba pot aduda aina chokadaba nati adugi mahut aigi humang mamana suraga ai tanjage Munidebna aingonda pibiriba mamal jamlaba khudol sigalonina yumda hanjakhragi haiduna Pharainu adum chatkri lambida mahaki nubi nutasana thengrabada Pharainuna thokraba punamak tamlabada mamit ure tarabada nudasana su haraubuna loiri asumna matei manau ani mayum lomda halakpada lambi gi sidai amada hanubi ama phiruk khumlaga leiramli matam maruda Pharainuna abo kadai yogudabano nasu porga thinjaramlage numidang waram mosilakpasida amu pera kanarani adumna hairakpada hanubi aduna nate ibungo ayase Munirisi aduni nahaki pukchal chawba migi mapot maran hurandaba nangi thamoi adugidamak ayana bo haningai letera thagali nangi mitangan badusu ayani nangi changying amagidamak phare haujiti nahak aina paramliba sanalupa singase kanadagi suhra lakpanati mase nangonda ina khudon pirabani nahaki nupigalonena nungai phana paluro adumna hairakpada Pharainu amadi nudasana haraubna loiri madugi matung hanubi ado sumchatkhraga mafam khangdana adum mangkhri masidagidi Pharainu amadi nudasana to yumda halaktuna Munirisi aduna piramba
ꯁꯅꯥꯂꯨꯄꯥꯁꯤꯡ ꯑꯗꯨꯅ ꯃꯈꯣꯏ ꯑꯅꯤꯗꯣ ꯌꯥꯝꯅ ꯅꯨꯡꯉꯥꯏꯅ ꯄꯥꯟꯈꯤ꯫ ꯋꯥꯔꯤ ꯑꯁꯤ ꯃꯇꯥꯡ ꯑꯁ꯭ꯋꯥꯏꯗ ꯂꯣꯏꯁꯤꯟꯖꯔꯤ꯫ ꯑꯩꯅ ꯋꯥꯔꯤ ꯑꯁꯤ ꯄꯥꯊꯣꯛꯆꯔꯛꯄ ꯃꯇꯝꯗ ꯁꯣꯏꯈꯤ ꯂꯥꯟꯈꯤꯕ ꯑꯁꯣꯏꯕ ꯈꯤꯕꯤꯛ ꯇꯥꯕꯤꯔꯤꯕꯁꯤꯡꯅ ꯄꯨꯛꯆꯦꯜ ꯆꯥꯎꯅ ꯉꯥꯛꯄꯤꯒꯅꯤ꯫ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ꯫